ꯈꯨꯔꯨꯝꯖꯔꯤ ꯀꯪꯂꯩꯄꯥꯛ ꯃꯅꯤꯄꯨꯔ꯫ ꯑꯩꯈꯣꯏ ꯁ꯭ꯋꯥꯏ, ꯑꯩ ꯈꯔ ꯍꯛꯆꯥꯡ ꯉꯝꯃꯨꯗ꯭ꯔꯦ, ꯌꯥ ꯅꯥꯕ, ꯂꯣꯛ ꯈꯨꯕ ꯈꯔ ꯇꯧꯔꯨꯔꯦ꯫ ꯌꯥ ꯅꯥꯕꯁꯦ, ꯌꯥꯈꯩ, ꯑꯔꯣꯏꯕ ꯋꯤꯁꯗꯝ ꯇꯨꯠ ꯀꯧꯋꯦ, ꯑꯗꯣ ꯃꯣꯏꯅ ꯁꯠꯇꯣꯛꯄꯤꯈ꯭ꯔꯦ, ꯑꯗꯒꯤ ꯈꯔ ꯅꯨꯡꯉꯥꯏꯔꯦ ꯍꯛꯆꯥꯡ꯫ ꯑꯣꯀꯦ, ꯉꯁꯤ ꯀꯩꯀꯩ ꯏꯟꯖꯥꯡꯅꯣ? ꯑꯗꯨꯅ ꯌꯥꯁꯦ ꯈꯔ ꯆꯦꯛꯁꯤꯟꯕꯤꯌꯣ꯫ ꯕ꯭ꯔꯁ ꯇꯣꯏꯅ ꯁꯤꯟꯕꯤꯌꯨ, ꯊꯥ 2, 1 ꯕ꯭ꯔꯁ ꯐꯔꯤꯈꯩ ꯌꯥꯝꯅ ꯀ꯭ꯂꯤꯟ ꯑꯣꯏꯕ ꯍꯦꯜꯂꯤ꯫ ꯃꯣꯏꯅ ꯗꯣꯛꯇꯔꯅ ꯍꯥꯏꯕꯒꯤ ꯍꯥꯏꯖꯕꯅꯤ꯫ ꯈꯨꯔꯨꯝꯖꯔꯤ꯫ ꯑꯦꯟ then ꯉꯁꯤ ꯀꯩꯀꯩ ꯏꯟꯖꯥꯡꯅꯣ? ꯉꯁꯤꯗꯤ ꯀꯪꯂꯥꯌꯦꯟ ꯑꯃ ꯉꯥꯟꯁꯤꯟꯖꯔꯦ꯫ ꯄꯥꯛꯅꯝ, ꯉꯥꯅꯝ꯫ ꯌꯥ, ꯌꯦꯟ ꯑꯃꯁꯨ ꯊꯣꯡꯉꯤ꯫ ꯑꯣꯀꯦ, ꯏꯆꯥ ꯇꯣꯝꯕꯤ ꯂꯥꯛꯄꯒꯤ꯫ ꯏꯆꯥ ꯇꯣꯝꯕꯤ ꯂꯥꯛꯑꯦ, ꯑꯗꯩ ꯉꯥ ꯑꯃꯁꯨ ꯊꯣꯡꯖꯩ꯫ ꯂꯤꯚꯔ ꯕꯥꯞꯇꯣ꯫ ꯑꯣꯀꯦ꯫ ꯑꯗꯒꯤ ꯏꯆꯥ ꯊꯣꯏꯕꯤꯅ ꯀꯣꯕꯤ ꯃꯅꯥ ꯆꯝꯅ ꯊꯣꯡꯉꯣ ꯍꯥꯏ꯫ ꯀꯥꯡꯁꯣꯏꯒꯤ ꯇꯥꯏꯞꯇ꯫ ꯌꯥ꯫ ꯆꯝꯐꯨꯠ ꯑꯃꯁꯨ ꯌꯥꯎꯔꯦ꯫ ꯌꯥ꯫ ꯃꯃꯥ, ꯉꯁꯤꯗꯤ ꯂꯤꯚꯔ ꯕꯥꯞꯇꯨꯔꯣ ꯁꯤꯕꯣ? ꯌꯥ꯫ ꯑꯁ, ꯍꯥꯎꯕꯅꯤ ꯌꯥꯝ ꯁꯤꯁꯨ꯫ ꯊꯨꯅ ꯁꯝꯅ꯫ ꯇꯥꯎꯊꯣꯛꯑꯦ ꯑꯣꯜꯔꯦꯗꯤ꯫ ꯀꯩꯀꯩꯒ ꯊꯣꯡꯗꯣꯏꯅꯣ? ꯀꯣꯕꯤ ꯊꯝꯆꯦꯠ ꯃꯥꯟꯕꯤꯒ꯫ ꯀꯣꯕꯤ ꯊꯝꯆꯦꯠ, ꯑꯂꯨ ꯃꯆꯤ ꯑꯃꯒ꯫ ꯁꯤꯅ ꯃꯣꯔꯣꯛ ꯑꯇꯦꯛꯄ ꯍꯥꯞꯄꯦ꯫ ꯑꯣꯀꯦ, ꯑꯣꯀꯦ꯫ ꯑꯣꯜꯔꯥꯏꯠ꯫ ꯃꯨꯟꯗꯣꯔꯦ ꯉꯁꯤꯗꯤ ꯃꯃꯥ꯫ ꯀꯩ ꯀꯩꯅꯣ ꯅꯪ ꯈꯥꯏꯗꯣ ꯈꯥꯏꯌꯣ꯫ ꯀꯣꯕꯤ ꯊꯝꯆꯦꯠ ꯃꯃꯥꯡꯒꯤ꯫ ꯑꯗꯒꯤ ꯑꯂꯨ, ꯑꯗꯒꯤ ꯈꯥꯃꯦꯟ ꯑꯁꯤꯟꯕꯁꯨ ꯌꯥꯎꯔꯤ ꯃꯥꯅꯦꯅ꯫ ꯑꯣꯀꯦ꯫ ꯃꯨꯟꯗꯣꯔꯦ ꯉꯁꯤꯗꯤ? ꯃꯨꯜꯂꯦ꯫ ꯑꯣ, ꯊꯨꯝꯒ ꯂꯣꯏ ꯅꯝꯃꯦ꯫ ꯑꯁ, ꯃꯅꯝꯗꯤ ꯉꯥꯎꯔꯦꯍꯦ꯫ ꯑꯣꯀꯦ, ꯉꯥꯗꯣ ꯀꯥꯏꯅꯤ, ꯌꯥꯝ ꯀꯟꯅ ꯅꯝꯕꯤꯔꯨꯅꯨ꯫ ꯑꯁ, ꯀꯣꯕꯤꯒ ꯑꯝꯇ ꯀꯥꯏꯗ꯭ꯔꯕꯅꯤ꯫ ꯑꯣꯀꯦ, ꯑꯣꯀꯦ꯫ ꯆꯥꯛ ꯂꯥꯝꯕꯅ ꯄꯨꯛꯀꯁꯦ ꯒꯣꯔꯣꯡ ꯒꯣꯔꯣꯡ ꯑꯣꯜꯂꯦ꯫ ꯌꯥ, ꯌꯥ, ꯑꯣꯀꯦ, ꯑꯣꯜꯔꯥꯏꯠ꯫ ꯆꯤꯛꯀꯟꯂꯣ ꯁꯤꯕꯣ? ꯌꯥ, ꯑꯉꯥꯡ ꯑꯇꯣꯝꯕꯤ ꯂꯥꯛꯑꯦꯅ ꯊꯣꯡꯉꯤ, ꯉꯥꯁꯨ ꯊꯣꯡꯉꯤ, ꯆꯤꯛꯀꯟ꯫ ꯆꯤꯛꯀꯟ ꯃꯄꯨꯝꯒ ꯋꯤꯡꯒ꯫ ꯀꯣꯕꯤ ꯃꯊꯣꯟ ꯈꯤꯇꯪ, ꯀꯪꯂꯥꯌꯦꯟ ꯄꯥꯛꯅꯝ꯫ ꯑꯁ, ꯌꯥꯝ ꯌꯥꯝꯃꯤꯍꯦ ꯑꯗꯨꯗꯤ꯫ ꯑꯋꯥꯊꯕꯤ, ꯁꯤꯡꯖꯨ, ꯑꯉꯥꯡ ꯑꯃꯅ ꯄꯨꯔꯛꯑꯣ ꯍꯥꯏ ꯑꯗꯨ꯫ ꯑꯣꯀꯦ꯫ ꯁꯤꯁꯤꯅ ꯁꯣꯝ ꯅꯥꯀꯟꯁꯤꯅ ꯀꯩꯅꯣ? ꯀꯥꯡꯁꯣꯏ ꯈꯤꯇꯪ ꯊꯣꯡꯕꯅꯤ, ꯀꯣꯕꯤ ꯃꯅꯥ꯫ ꯀꯩꯅꯣ ꯑꯗꯨꯕꯣ? ꯍꯋꯥꯏ ꯃꯇꯣꯟꯅꯤ ꯃꯄꯥ꯫ ꯑꯣꯀꯦ꯫ ꯁꯦꯡ ꯆꯥꯝꯃꯨꯍꯩ꯫ ꯍꯣꯏ, ꯍꯣꯏ, ꯍꯣꯏ꯫ ꯑꯣꯀꯦ꯫ ꯎꯔꯨꯝꯗ ꯊꯥꯕꯅꯤꯅ ꯏꯃꯪ ꯊꯥꯕ ꯃꯈꯣꯡ ꯌꯥꯝ ꯁꯥꯡꯉꯦ꯫ ꯅꯨꯡꯁꯥ ꯄꯥꯝꯃꯦ꯫ ꯅꯍꯥꯟꯃꯨꯛꯇꯤ ꯑꯩꯅ ꯆꯠꯂꯝꯗꯥꯏꯗ ꯏꯆꯥ ꯊꯣꯏꯕꯤꯅ ꯀꯩꯅꯣꯗ, ꯐ꯭ꯔꯣꯖꯟꯗ ꯊꯅꯝꯃꯤ꯫ ꯍꯧꯖꯤꯛꯐꯥꯎ ꯆꯥꯗ꯭ꯔꯤ꯫ ꯌꯦꯡꯉꯣ ꯄꯥ, ꯍꯋꯥꯏ ꯃꯨꯕꯤ, ꯍꯋꯥꯏ ꯃꯨꯕꯤꯁꯦ꯫ ꯀꯥꯏꯅꯣ? ꯋꯥꯗ ꯍꯋꯥꯏ ꯃꯨꯕꯤ ꯌꯥꯝ ꯍꯧꯋꯦ꯫ ꯌꯥ, ꯁ꯭ꯄ꯭ꯔꯤꯡ ꯂꯥꯛꯀꯗꯧꯔꯦ ꯑꯩꯈꯣꯏ ꯁ꯭ꯋꯥꯏ꯫ ꯍꯋꯥꯏ ꯃꯨꯕꯤ ꯉꯥꯛꯇꯅꯤ꯫ ꯍꯋꯥꯏ ꯃꯨꯕꯤ, ꯁꯣꯝ ꯅꯥꯀꯟꯒꯤꯁꯨ ꯍꯋꯥꯏ ꯃꯨꯕꯤꯔꯥ? ꯌꯥ꯫ ꯁꯤꯅ ꯀꯩꯅꯣ ꯁꯤꯗ ꯍꯧꯔꯤꯁꯤꯅ? ꯁꯤ ꯀꯥꯔꯣꯠ, ꯀꯩꯅꯣꯅꯦ, ꯈꯥꯃꯦꯟ ꯑꯈꯥꯕꯤ꯫ ꯑꯣꯀꯦ꯫ ꯃꯣꯔꯣꯛꯁꯨ ꯍꯧꯔꯦ꯫ ꯍꯋꯥꯏ ꯃꯨꯕꯤꯗꯤ ꯃꯣꯔꯣꯛꯁꯨ꯫ ꯍꯋꯥꯏ ꯃꯨꯕꯤꯗꯤ ꯌꯥꯝ ꯍꯧꯔꯦ꯫ ꯑꯣꯀꯦ꯫ ꯇꯦꯟ ꯑꯋꯥꯡꯕꯤꯁꯨ ꯍꯧꯔꯦ꯫ ꯁꯣꯝ ꯅꯥꯀꯟꯁꯤꯅ ꯃꯣꯔꯣꯛꯂꯥ? ꯃꯣꯔꯣꯛ ꯅꯠꯇꯦ, ꯀꯥꯔꯣꯠ, ꯍꯋꯥꯏ ꯃꯨꯕꯤ꯫ ꯌꯥꯝ ꯍꯧꯔꯦꯍꯦ꯫ ꯑꯣꯀꯦ꯫ ꯁ꯭ꯄ꯭ꯔꯤꯡ ꯂꯥꯛꯇꯧꯔꯦ ꯑꯩꯈꯣꯏ ꯁ꯭ꯋꯥꯏ꯫ ꯏꯆꯥ ꯊꯣꯏꯕꯤꯅ ꯁꯣꯏꯕꯤꯔꯝꯃꯤ꯫ ꯁꯤꯡꯖꯨꯔꯥ ꯑꯗꯨꯅ? ꯁꯤꯡꯖꯨꯅꯤ, ꯑꯋꯥꯊꯕꯤ, ꯑꯩ ꯆꯥꯃꯅ ꯑꯋꯥꯊꯕꯤꯁꯦ, ꯑꯩ ꯃꯣꯔꯣꯛꯁꯦ ꯈꯔ ꯂꯧꯖꯔꯦ ꯑꯩꯅ꯫ ꯀꯥꯍꯜꯂꯕ? ꯀꯥꯍꯟꯕ, ꯍꯥꯏꯐꯦꯠ ꯀꯥꯍꯟꯕ꯫ ꯑꯗꯒꯤ ꯆꯅꯝ ꯈꯔ ꯊꯨꯒꯥꯏꯖꯔꯦ꯫ ꯉꯥꯔꯤꯗꯤ ꯌꯥꯎꯕ꯭ꯔꯣ? ꯉꯥꯔꯤ ꯌꯥꯎꯋꯦ꯫ ꯑꯣꯀꯦ꯫ ꯑꯗꯒꯤ ꯑꯩꯅ ꯁꯤ ꯇꯤꯜꯍꯧꯁꯦ ꯑꯩꯅ ꯃꯈꯣꯛꯇꯒꯤ ꯊꯥꯖꯕꯅꯤ꯫ ꯑꯗꯣ ꯁꯤꯅ ꯑꯃꯨꯛ ꯃꯄꯥꯟꯗ ꯊꯥꯔꯒ ꯑꯗꯨꯝ ꯆꯥꯕ ꯌꯥꯏ꯫ ꯑꯩꯅ ꯀꯣꯠꯅꯅꯕꯔꯣ ꯁꯤꯗ? ꯑꯦꯚꯣꯀꯥꯗꯣ, ꯍꯋꯥꯏ ꯃꯇꯣꯟ, ꯍꯋꯥꯏ ꯃꯇꯣꯟꯁꯦ ꯑꯩꯅ ꯊꯥꯖꯕꯅꯤ ꯏꯃꯨꯡꯗ꯫ ꯑꯦꯁꯄꯦꯔꯥꯒꯁ꯫ ꯁꯤ ꯃꯄꯥ ꯌꯦꯡꯉꯣ꯫ ꯍꯪꯒꯥꯝꯁꯨ ꯌꯥꯎꯔꯤ꯫ ꯍꯪꯒꯥꯝ ꯃꯇꯣꯟꯅꯤ꯫ ꯏꯅꯥꯎ, ꯏꯆꯥ ꯑꯃꯅ ꯍꯪꯒꯥꯝ ꯃꯇꯣꯟꯒ ꯀꯣꯠꯄ ꯌꯥꯝ ꯄꯥꯝꯃꯦ꯫ ꯑꯗꯣ ꯑꯩ ꯍꯥꯟꯅ ꯌꯥ ꯅꯥꯕꯗꯒꯤ ꯌꯥꯝ ꯍꯛꯆꯥꯡ ꯈꯔ ꯅꯨꯡꯉꯥꯏꯖꯔꯦ꯫ ꯌꯥ ꯊꯨꯝ ꯌꯥꯎꯔꯕ ꯅꯪꯗꯨꯕꯣ? ꯁꯛꯈꯤꯕꯗꯒꯤ꯫ ꯊꯨꯝ ꯌꯥꯎꯔꯕ ꯌꯦꯡꯉꯣ꯫ ꯊꯨꯝ ꯌꯥꯎꯔꯕ ꯑꯝꯇ ꯌꯦꯡꯒꯦ, ꯌꯦꯡꯉꯣ, ꯉꯥꯏꯈꯣ, ꯅꯣꯏꯈꯤꯒꯦ꯫ ꯅꯣꯏꯕ ꯃꯥꯒꯤꯗꯤ꯫ ꯑꯩꯈꯣꯏꯗꯤ ꯑꯗꯨꯒꯨꯝꯕ ꯑꯝꯇ ꯄꯥꯝꯖꯗ꯭ꯔꯦ꯫ ꯌꯦꯟ ꯊꯣꯡꯕ ꯂꯣꯏ, ꯌꯦꯟ ꯊꯣꯡꯕ ꯉꯥꯛꯇ ꯍꯟꯗꯛ ꯄꯥꯏꯖꯔꯦ꯫ ꯑꯋꯥꯊꯕꯤ ꯃꯅꯤꯄꯨꯔ ꯏꯝꯐꯥꯜ ꯀꯪꯂꯩꯄꯥꯛ ꯆꯠꯄꯗ ꯑꯋꯥꯊꯕꯤ 50ꯃꯨꯛ ꯑꯩ ꯌꯥꯝ ꯋꯥꯅ ꯊꯥꯔꯝꯃꯤ꯫ 30ꯗꯤ ꯍꯤꯡꯉꯦ꯫ ꯑꯗꯣ ꯀꯩꯗꯧꯉꯩ ꯄꯥꯟꯗꯣꯏꯅꯣ ꯈꯪꯄꯣꯟꯇꯦ꯫ ꯀꯩꯗꯧꯉꯩ ꯄꯥꯜꯂꯛꯑꯅꯤ, ꯃꯄꯥ ꯄꯥꯜꯂꯛꯑꯅꯤ, ꯆꯥꯎꯔꯦ꯫ ꯑꯋꯥꯊꯕꯤ 30ꯗꯤ ꯌꯥꯝ ꯐꯖꯅ ꯍꯤꯡꯉꯦ ꯃꯄꯥ꯫ ꯑꯋꯥꯊꯕꯤ 50ꯃꯨꯛ ꯊꯥꯕꯅꯤ꯫ ꯑꯗꯣ ꯃꯄꯨ ꯂꯩꯇꯕꯅꯤꯅ ꯏꯅꯥꯎꯅꯨꯄꯥꯁꯤꯡꯅ ꯍꯣꯠꯅꯕꯅꯤ, ꯃꯣꯏꯁꯨ ꯊꯕꯛ ꯆꯤꯜꯂꯦ꯫ ꯀꯪꯂꯩꯄꯥꯛ ꯂꯩꯅꯤꯡꯉꯦ, ꯅꯨꯡꯁꯤꯌꯦ꯫ ꯊꯨꯝ ꯌꯦꯡꯒꯦ꯫ ꯊꯨꯝ ꯌꯥꯎꯔꯦ꯫ ꯑꯣꯀꯦ꯫ ꯑꯁ, ꯍꯥꯎꯗꯧꯗꯤ ꯃꯥꯜꯂꯦꯍꯦ꯫ ꯃꯁꯤꯒꯤ ꯉꯔꯥꯡ, ꯌꯦꯟ ꯑꯣꯏꯅ ꯆꯥꯊꯣꯛꯈ꯭ꯔꯦ ꯑꯩꯈꯣꯏꯗꯤ꯫ ꯁꯤꯗꯤ ꯃꯨꯜꯂꯕꯣ? ꯁꯤꯗꯤ ꯄꯥꯛꯅꯝꯁꯤꯗꯤ? ꯃꯨꯜꯂꯕꯅꯦ꯫ ꯃꯣꯏꯗꯤ ꯌꯦꯟꯗꯤ ꯑꯁ, ꯅꯪꯒꯤ ꯄꯥꯝꯃꯦ꯫ ꯑꯋꯥꯊꯕꯤ ꯁꯤꯡꯖꯨꯁꯤꯗꯤ ꯍꯥꯎꯗꯧ ꯃꯥꯜꯂꯦꯍꯦ꯫ ꯑꯩ ꯈꯔ ꯈꯣꯠꯊꯖꯔꯒꯦ꯫ ꯏꯆꯥ ꯑꯅꯤꯗꯤ ꯌꯥꯝ ꯄꯥꯝꯃꯦ ꯚꯦꯖꯤꯇꯦꯕꯜ꯫ ꯑꯩꯈꯣꯏ ꯃꯄꯥꯗꯤ ꯀꯌꯥ ꯄꯥꯝꯗꯦ꯫ ꯑꯩꯈꯣꯏꯗꯤ ꯄꯥꯝꯖꯗꯦ, ꯌꯦꯟ ꯑꯣꯏꯅ ꯄꯥꯝꯖꯔꯦ꯫ ꯏꯆꯥ ꯑꯍꯟꯅ ꯄꯥꯛꯅꯝꯁꯤꯗꯤ ꯁꯣꯏꯕꯤꯔꯝꯃꯤ, ꯅꯣꯡ ꯐꯖꯅ ꯁꯣꯏꯕꯤꯔꯝꯈ꯭ꯔꯦ꯫ ꯀꯩꯅꯣꯁꯤꯗꯤ ꯌꯥꯝꯅ ꯆꯪꯈꯣꯜꯂꯤ ꯊꯕꯛ ꯇꯧꯕꯗ꯫ ꯙꯔꯃ ꯂꯩꯌꯦ ꯏꯆꯥ ꯑꯅꯤꯃꯛ꯫ ꯁꯤꯅ ꯀꯩꯅꯣꯔ, ꯀꯪꯂꯥ ꯌꯦꯟꯂꯥ? ꯀꯪꯂꯥ ꯌꯦꯟ꯫ ꯑꯁ꯫ ꯉꯥꯟꯖꯟꯕꯅꯦ ꯑꯩꯅ ꯍꯦꯛꯇ, ꯉꯥꯟꯖꯜꯂꯣ ꯍꯦꯛꯇ ꯌꯥꯕꯅꯤ꯫ ꯑꯩꯈꯣꯏꯗꯤ ꯆꯤꯛꯀꯟ ꯑꯣꯏꯅ ꯌꯥꯝ ꯄꯥꯏꯖꯈ꯭ꯔꯦ꯫ ꯑꯣꯀꯦ꯫ ꯑꯩꯅ ꯀꯔꯤꯕ, ꯌꯥꯏꯉꯪꯂꯥꯗꯣ ꯑꯩꯈꯣꯏꯒꯤ ꯏꯃꯥꯅ ꯀꯪꯍꯟꯕꯤꯔꯛꯏꯅꯦ꯫ ꯀꯪꯉꯒ ꯑꯗꯨꯝ ꯍꯥꯞꯄ ꯃꯅꯝ ꯑꯗꯨꯝ ꯑꯩꯈꯣꯏ ꯅꯝꯃꯤ꯫ ꯏꯃꯥꯇꯣꯟꯅ ꯅꯨꯡꯁꯤꯌꯦ꯫ ꯃꯥ ꯀꯪꯍꯟꯕꯤꯔꯛꯑꯦ꯫ ꯍꯧꯖꯤꯛ ꯅꯥꯗꯅ ꯂꯩ꯫ ꯐꯔꯣ ꯏꯃꯥ꯫ ꯅꯨꯡꯉꯥꯏꯇꯦ꯫ ꯑꯩꯒꯤ ꯏꯃꯥꯇꯣꯟ ꯂꯩꯌꯦ꯫ ꯃꯥꯅ ꯀꯪꯍꯟꯕꯤꯔꯛꯑꯦ꯫ ꯁꯧꯒ꯭ꯔꯤꯁꯨ ꯀꯪꯍꯟꯕꯤꯔꯛꯑꯦ꯫ ꯌꯥꯝꯅ ꯀ꯭ꯂꯥꯏꯃꯦꯠꯁꯦ ꯌꯥꯝ ꯆꯦꯟꯖ ꯇꯧꯕ, ꯑꯏꯪ ꯑꯁꯥ ꯑꯣꯟꯅꯕ ꯑꯍꯟꯁꯤꯡ꯫ ꯑꯗꯨꯅ ꯌꯥꯔꯤꯈꯩ ꯍꯛꯆꯥꯡ ꯆꯦꯛ ꯇꯧꯕꯤꯌꯣ꯫ ꯑꯩꯈꯣꯏ ꯃꯥꯇꯣꯟꯁꯨ ꯁ꯭ꯇ꯭ꯔꯣꯛ ꯇꯧꯕꯗꯒꯤ ꯗꯥꯛꯇꯔꯗ ꯂꯩꯔꯨꯔꯦ꯫ ꯐꯔꯦ ꯍꯧꯖꯤꯛ꯫ ꯌꯥꯝ ꯑꯍꯜ ꯂꯃꯟꯁꯤꯡ ꯌꯥꯝ ꯌꯦꯡꯕꯤꯌꯣ, ꯅꯍꯥꯁꯤꯡꯅ꯫ ꯑꯣꯀꯦ, ꯆꯥꯎ, ꯆꯥꯎ꯫ ꯍꯥꯎꯕ꯭ꯔꯥ ꯌꯦꯡꯉꯣ ꯅꯪꯒꯤꯗꯣ꯫ ꯆꯥꯛꯇꯤ ꯌꯥꯝ ꯆꯥꯔꯨꯅꯨ, ꯍꯦꯟꯖꯥꯡ ꯌꯥꯝ ꯆꯥꯔꯣ꯫ ꯀꯪꯂꯥ ꯌꯦꯟ ꯄꯥꯛꯅꯝꯅꯤ꯫ ꯆꯤꯛꯀꯟꯗꯨꯁꯨ ꯌꯥꯝ ꯍꯥꯎꯋꯦ꯫ ꯃꯄꯥꯟ ꯍꯪꯒꯥꯝ ꯃꯇꯣꯟ꯫ ꯍꯪꯒꯥꯝ ꯌꯦꯂꯥ ꯍꯥꯏꯒꯗ꯭ꯔꯥ ꯀꯩ ꯍꯥꯏꯅꯣ? ꯌꯥꯝ ꯐꯪꯉꯦ ꯁꯤꯗ꯫ ꯑꯁ, ꯍꯪꯒꯥꯝ ꯍꯥꯎꯋꯦ꯫ ꯃꯇꯣꯟ ꯏꯆꯥ ꯑꯃꯅ ꯀꯣꯠꯂꯣꯏ꯫ ꯆꯝꯅ ꯃꯃꯥ ꯊꯣꯡꯉ ꯌꯥ ꯈꯔ ꯅꯨꯡꯉꯥꯏꯔꯨꯗꯕꯅꯤ꯫ ꯌꯥꯄꯪꯗꯣ ꯅꯣꯝꯃꯨꯕꯗꯒꯤ ꯁꯠꯇꯣꯛꯎꯕꯗꯤ ꯈꯔ ꯐꯔꯦ꯫ ꯑꯍꯟ ꯑꯣꯏꯔꯛꯑꯕꯅꯤꯅ ꯌꯥꯄꯪꯁꯦ ꯅꯣꯝꯃꯦ꯫ ꯌꯥꯝ ꯅꯥꯔꯨꯔꯦ, ꯌꯥ ꯅꯥꯔꯨꯔꯦ꯫ ꯌꯥ ꯍꯥꯏꯗꯦ꯫ ꯌꯥ ꯅꯥꯕꯗꯤ ꯃꯤ ꯈꯠꯅꯕ ꯌꯥꯝ ꯍꯧꯔꯨꯔꯦ, ꯍꯧꯖꯤꯛ ꯈꯔ ꯐꯔꯦ꯫ ꯑꯩ ꯍꯥꯏꯗꯦ, ꯅꯥꯏ ꯈꯣꯠꯂꯦ ꯀꯌꯥ꯫ ꯌꯥ ꯅꯥꯔꯦ, ꯏꯁ, ꯃꯥꯏ ꯄꯦꯝꯃ, ꯃꯅꯥ ꯄꯥꯏ ꯌꯥꯕꯅꯤ ꯃꯤ ꯈꯠꯅꯕꯗ꯫ ꯇꯨꯃꯤꯟ ꯂꯩ꯫ ꯍꯥꯎꯕ꯭ꯔꯥ? ꯍꯣꯏ ꯃꯥ꯫ ꯅꯍꯥ ꯑꯣꯏꯔꯤꯉꯩꯗ ꯀꯣꯠꯂꯒꯗ ꯊꯋꯥꯏ ꯍꯔꯥꯎ ꯍꯔꯥꯎꯖꯔꯛꯏ꯫ ꯌꯥ ꯌꯥꯝ ꯆꯦꯛꯁꯤꯟꯕꯤꯌꯨ꯫ ꯆꯥꯕ ꯍꯥꯎꯔꯛꯇ꯭ꯔꯕ, ꯀꯦꯅꯤꯡꯉꯛꯇ꯭ꯔꯕ ꯃꯤꯑꯣꯏꯕꯒꯤ ꯑꯔꯣꯏꯕ ꯃꯇꯝ ꯂꯥꯛꯑꯕꯅꯤ꯫ ꯌꯥ ꯁꯠꯇꯣꯛꯈꯤꯕꯗꯒꯤ꯫ ꯄꯨꯡꯌꯥꯡ ꯌꯥꯡꯉꯕ? ꯑꯣꯀꯦ꯫ ꯈꯔ ꯍꯧꯕꯗ ꯂꯣꯏꯔꯕꯅꯤ꯫ ꯃꯄꯥ꯫ ꯌꯥꯅꯕꯒꯤ꯫ ꯍꯣꯏ, ꯃꯇꯣꯟꯅꯦ꯫ ꯍꯥꯎꯔꯝꯗꯧ ꯃꯥꯜꯂꯦ ꯑꯗꯣ꯫ ꯍꯥꯎꯖꯥꯠꯅꯦ꯫ ꯀꯪꯂꯥ ꯌꯦꯟꯗꯨꯒ ꯀꯩꯅꯣ ꯀꯣꯠꯂꯣ꯫ ꯑꯋꯥꯊꯕꯤ ꯁꯤꯡꯖꯨꯅꯦ ꯃꯄꯥ꯫ ꯑꯋꯥꯊꯕꯤ ꯁꯤꯡꯖꯨꯁꯦ ꯍꯥꯎꯕꯅꯤꯗ ꯑꯗꯨꯝ꯫ ꯍꯥꯎꯋꯦ꯫ ꯍꯛꯆꯥꯡꯁꯨ ꯐꯕ꯫ ꯀꯣꯟ ꯆꯥꯖꯔꯦ, ꯑꯩꯈꯣꯏꯗꯤ ꯆꯤꯛꯀꯟ ꯂꯣꯏ ꯄꯥꯏꯖꯈ꯭ꯔꯦ꯫ ꯑꯉꯥꯡ ꯑꯅꯤꯒ ꯑꯩꯒ ꯆꯤꯛꯀꯟ ꯂꯣꯏ ꯄꯥꯏꯊꯣꯛꯈ꯭ꯔꯦ꯫ ꯉꯥ ꯊꯣꯡꯕꯗꯨꯁꯨ ꯍꯥꯎꯏ, ꯔꯤꯚꯔ ꯕꯥꯞꯇꯨꯁꯨ꯫ ꯕꯠ ꯉꯁꯤꯗꯤ ꯆꯤꯛꯀꯟꯅꯗꯤ ꯈꯔ ꯍꯦꯟꯈ꯭ꯔꯦ ꯍꯥꯏꯇꯥꯔꯦ꯫ ꯏꯆꯥ ꯇꯣꯝꯕꯤꯅ ꯃꯥ ꯆꯤꯛꯀꯟ ꯌꯥꯝ ꯄꯥꯝꯃꯦ꯫ ꯌꯥꯍꯧꯗ꯭ꯔꯤꯉꯩꯗ ꯆꯤꯛꯀꯟ ꯊꯣꯡꯉꯣꯏ꯫ ꯁꯨꯇꯤ ꯂꯩꯌꯦꯅ ꯂꯥꯛꯄ꯫ ꯁꯦꯀꯦꯟꯗꯤ ꯁꯤꯡꯕ ꯍꯦꯜꯂꯦ꯫ ꯀꯗꯔ ꯍꯩꯌꯦ꯫ ꯆꯂꯥꯛ ꯂꯩꯕ ꯃꯥꯅ ꯈꯔ ꯍꯦꯜꯂꯦ꯫ ꯑꯍꯟꯗꯨꯅ ꯃꯌꯥ ꯌꯥꯎꯔꯕ ꯑꯍꯟ ꯄꯣꯛꯄꯗꯅ ꯑꯍꯟꯗꯨꯅ ꯈꯔ ꯃꯌꯥꯒ ꯆꯝꯃꯦ꯫ ꯌꯥꯎꯗꯕ, ꯏꯆꯝ ꯆꯝꯅ꯫ ꯑꯍꯟꯅ ꯈꯔ ꯆꯝꯃꯦ꯫ ꯁꯦꯀꯦꯟꯗꯤ ꯃꯌꯥ ꯂꯩ, ꯁꯤꯡꯉꯦ꯫ ꯍꯥꯎ꯫ ꯏꯆꯥ ꯑꯍꯟ ꯂꯩꯕꯤꯔꯦ꯫ ꯇꯪꯈꯥꯏ ꯑꯃ ꯀꯩ ꯑꯃ ꯆꯥꯕ ꯐꯕ, ꯌꯥꯝ ꯆꯥꯕꯁꯨ ꯑꯣꯏꯜ ꯌꯥꯎꯕꯅꯦ ꯑꯗꯨꯁꯨ꯫ ꯅꯈꯣꯏꯗꯤ ꯅꯣꯏꯕꯅꯤꯅ ꯃꯌꯥꯡ ꯀꯪꯕꯗꯕꯨꯗꯤ ꯐꯕ꯫ ꯃꯅꯥ ꯃꯁꯤꯡꯗꯨ ꯌꯥꯝ ꯆꯥꯎ꯫ ꯍꯥꯎꯕ꯭ꯔꯥ? ꯁꯤ ꯀꯣꯕꯤ ꯃꯅꯥꯁꯤꯁꯨ ꯌꯥꯝꯃꯣꯏ ꯐꯥꯔꯃꯔꯁ ꯃꯥꯔꯀꯦꯠꯀꯤ ꯑꯣꯔꯒꯥꯅꯤꯛꯅꯤ꯫ ꯆꯥ ꯊꯣꯏꯕꯤꯅ ꯊꯣꯡꯉꯨ ꯊꯣꯡꯉꯨ꯫ ꯑꯩꯅ ꯃꯥꯗꯤ ꯑꯦꯁꯄꯔꯦꯒꯁꯀꯤ ꯆꯤꯀꯟꯅ ꯌꯥꯝ ꯆꯥ ꯇꯣꯛꯈ꯭ꯔꯕꯅꯤꯗ꯫ ꯊꯨꯝ ꯑꯅꯤꯔꯛ ꯊꯥꯛꯎꯔꯕꯅꯦ ꯃꯄꯥ꯫ ꯌꯥ, ꯊꯨꯝꯗꯣ ꯍꯩꯗꯣꯛꯑꯒ ꯑꯃꯨꯛ ꯏꯁꯤꯡ ꯍꯥꯞꯄ ꯊꯨꯝꯗꯣ ꯂꯣꯜꯂꯦ꯫ ꯑꯃꯨꯛ ꯆꯥꯝꯊꯣꯛꯑꯦ꯫ ꯊꯨꯝ ꯑꯅꯤꯔꯛ ꯊꯥꯛꯎꯔ ꯃꯥꯜꯂꯦ꯫ ꯀꯥꯎꯗꯅ ꯊꯨꯝꯃꯟꯈꯤꯗꯅ ꯆꯥꯛ ꯊꯣꯡꯕ ꯌꯥꯝ ꯊꯨꯏꯌꯦ꯫ ꯂꯣꯏ ꯆꯥꯝꯊꯣꯛꯑꯦ ꯃꯄꯥ꯫ ꯑꯗꯨꯒ ꯊꯨꯝ ꯑꯃꯨꯛ ꯊꯥꯛꯏ꯫ ꯆꯞ ꯆꯥꯔꯕ ꯍꯧꯖꯤꯛꯇꯤ? ꯑꯧ꯫ ꯑꯩꯈꯣꯏꯗꯤ ꯌꯥꯔꯦ, ꯆꯤꯀꯟꯅ ꯌꯥꯝ ꯆꯥꯖꯈ꯭ꯔꯦ꯫ ꯉꯥ ꯊꯣꯡꯕꯗꯁꯨ ꯌꯦꯡꯉꯣ, ꯌꯦꯟꯗꯁꯨ ꯌꯦꯡꯉꯣ꯫ ꯊꯨꯝ ꯈꯔ ꯌꯥꯛꯄꯁꯦ ꯐꯠꯇꯦ꯫ ꯈꯣꯡꯗ꯭ꯔꯨꯝ ꯆꯝꯐꯨꯠꯇꯤ ꯆꯥꯕ ꯌꯥꯝ ꯐꯩ꯫ ꯊꯕꯤꯁꯨ ꯌꯥꯏ ꯆꯝꯐꯨꯠꯇꯤ꯫ ꯊꯕꯤ ꯅꯠꯇꯦ꯫ ꯈꯣꯡꯗ꯭ꯔꯨꯝꯂꯥ? ꯑꯣꯀꯦ꯫ ꯈꯣꯡ ꯆꯥꯗꯦ꯫ ꯑꯩꯅ ꯅꯣꯏꯔꯒ ꯆꯥꯛꯇ ꯍꯦꯛꯇ ꯉꯥꯟꯁꯤꯟꯖꯕꯅꯤ꯫ ꯉꯥꯟꯕꯅ ꯍꯦꯟꯅ ꯍꯥꯎꯕꯖꯥꯠꯅꯤꯗ꯫ ꯂꯧꯕ ꯉꯥꯟꯕ ꯑꯗꯨ ꯍꯥꯎꯋꯤ꯫ ꯌꯦꯟꯗꯤ ꯑꯩꯗꯤ ꯀꯌꯥꯗꯤ ꯆꯥꯖꯗ꯭ꯔꯦ꯫ ꯍꯥꯎꯗꯤ ꯍꯥꯎꯕꯅꯤꯍꯦ ꯉꯁꯤ ꯌꯦꯟꯗꯨꯗꯤ꯫ ꯌꯦꯟ ꯊꯣꯡꯕꯗꯤ ꯑꯩꯅ ꯊꯣꯡꯗ꯭ꯔꯗꯤ ꯃꯣꯏ ꯆꯥꯎ ꯌꯥꯗꯤꯌꯦ꯫ ꯃꯄꯥꯟ ꯊꯣꯡꯕꯁꯨ ꯆꯥꯎ ꯌꯥꯗꯦ꯫ ꯀꯌꯥ ꯍꯥꯎꯇꯦ ꯍꯥꯏ ꯑꯩꯅ ꯊꯣꯡꯕ꯫ ꯑꯩꯅ ꯊꯨꯅ ꯍꯦꯛꯇ ꯊꯣꯡꯖꯜꯂꯦ꯫ ꯉꯁꯤꯗꯤ ꯇꯤꯜꯍꯧ꯫ ꯆꯤꯀꯟ ꯃꯄꯨꯝ ꯑꯃꯅꯦ, ꯋꯤꯡ ꯑꯦꯛꯁꯇ꯭ꯔꯥ, ꯋꯤꯡ ꯇꯔꯦꯠ ꯅꯤꯄꯥꯜ ꯑꯃ ꯍꯥꯞꯈ꯭ꯔꯦ꯫ ꯃꯀꯟꯒ ꯀꯂꯦꯖꯥꯒ ꯍꯥꯞꯀꯦ ꯇꯧꯕꯅꯤ, ꯌꯥꯎꯔꯝꯗ꯭ꯔꯦ꯫ ꯕꯠ ꯍꯥꯎꯏ ꯋꯤꯡ꯫ ꯑꯩꯗꯤ ꯀꯩꯝꯇ ꯁꯦꯝ ꯁꯥꯗ꯭ꯔꯤꯉꯩꯗ ꯑꯗꯨꯝ ꯎꯌꯥꯟ ꯊꯥꯡꯒꯠꯄꯤꯅꯤ꯫ ꯍꯥꯎꯋꯦ, ꯍꯥꯎꯋꯦ꯫ ꯉꯁꯤꯒꯤꯁꯤꯗꯤ ꯊꯨꯖꯟꯕ ꯑꯩꯗꯤ ꯌꯥꯝ꯫ ꯍꯥꯎꯕ꯭ꯔꯣ ꯃꯄꯥ? ꯉꯁꯤꯒꯤ ꯌꯥꯝ ꯑꯉꯥꯡꯈꯩ ꯌꯥꯝ ꯍꯥꯎꯅ ꯆꯥꯔꯦ꯫ ꯉꯁꯤꯒꯤꯗꯔꯣ? ꯉꯁꯤꯒꯤꯗꯤ ꯁ꯭ꯄꯦꯁꯦꯜ ꯌꯥꯝ ꯍꯥꯎꯔꯦ꯫ ꯑꯣꯀꯦ꯫ ꯅꯍꯥꯟꯋꯥꯏꯗꯤ? ꯍꯥꯎꯇꯕꯁꯨ ꯅꯨꯃꯤꯠꯁꯨ ꯑꯗꯨꯝ ꯂꯥꯎꯋꯦ꯫ ꯈꯔ ꯋꯥꯠꯄꯁꯨ ꯑꯗꯨꯝ ꯂꯩ꯫ ꯁꯥꯎꯒꯅꯨ ꯑꯗꯣ꯫ ꯃꯥ ꯈꯔ ꯁꯥꯎꯒꯜꯂꯦ꯫ ꯋꯥꯠꯄ ꯅꯨꯃꯤꯠꯁꯨ ꯑꯗꯨꯝ ꯂꯩ꯫ ꯑꯩꯈꯣꯏꯗꯤ ꯍꯥꯎꯋꯦ ꯑꯗꯨꯅꯤ꯫ ꯄꯨꯟꯁꯤꯗ ꯍꯥꯎꯇꯦ ꯍꯥꯏꯕ ꯂꯩꯇꯦ꯫ ꯍꯥꯎꯋꯦ꯫ ꯌꯥ ꯁꯛꯈꯤꯕꯗꯣ ꯄꯨꯡꯌꯥꯡ ꯌꯥꯡꯉꯕ? ꯑꯩ ꯁꯨꯡꯍꯥꯏ ꯍꯥꯏꯗꯦ꯫ ꯌꯥꯗꯤ ꯌꯥꯝ ꯅꯥꯕ꯫ ꯌꯥꯗ꯭ꯔꯀꯥꯟꯗ ꯁꯠꯇꯣꯛꯎꯕꯗꯒꯤ ꯄꯨꯡꯌꯥꯡ ꯌꯥꯡꯉꯦ꯫ ꯑꯁ, ꯃꯣꯏꯅ ꯌꯥ ꯁꯠꯄꯗꯨ ꯇꯧꯔꯤꯕ ꯄ꯭ꯔꯤꯀꯣꯁꯟ ꯃꯌꯥꯝꯗꯨꯗꯤ ꯂꯣꯏꯔꯦ꯫ ꯍꯥꯎꯕ꯭ꯔꯥ? ꯍꯥꯎ꯫ ꯉꯥ ꯆꯥꯏ꯫ ꯔꯤꯚꯔ ꯕꯥꯕꯗꯨꯅꯦ ꯃꯁꯤ꯫ ꯃꯍꯥꯎ ꯂꯩ꯫ ꯊꯥꯏꯅꯒꯤ ꯀꯩꯅꯣꯗꯨꯅꯦ ꯃꯄꯥ꯫ ꯉꯥꯍꯧꯒꯤ ꯇꯥꯏꯞꯅꯤ꯫ ꯉꯥꯍꯧ꯫ ꯑꯆꯧꯕ꯫ ꯑꯩꯈꯣꯏ ꯀꯪꯂꯩꯄꯥꯛ ꯃꯅꯤꯄꯨꯔꯗꯗꯤ ꯏꯔꯩ ꯂꯩꯇ꯭ꯔꯦ꯫ ꯀꯩꯒꯤꯅꯣ ꯈꯪꯗꯦ꯫ ꯌꯥꯝ ꯍꯥꯎ꯫ ꯑꯩꯅ ꯀꯩꯅꯣꯒ ꯀꯣꯕꯤ ꯁꯝꯁꯦ ꯃꯥꯟꯕꯤꯒ ꯊꯣꯡꯖꯕꯅꯦ꯫ ꯆꯥꯛ ꯈꯔ ꯇꯥꯕ ꯐꯩꯌꯦꯅ ꯑꯩ ꯆꯥꯛꯁꯦ ꯌꯥꯝ ꯆꯥꯕ ꯉꯝꯃꯦ꯫ ꯌꯥꯝ ꯅꯣꯏꯒꯜꯂꯦ ꯑꯩꯁꯦ꯫ ꯍꯥꯎ꯫ ꯀꯩꯅ ꯍꯥꯎꯋꯦ? ꯆꯤꯛꯀꯟ ꯍꯥꯎꯕ꯭ꯔꯥ, ꯉꯥꯅ ꯍꯥꯎꯕ꯭ꯔꯥ, ꯀꯪꯂꯥꯌꯦꯟꯅ ꯍꯥꯎꯕ꯭ꯔꯥ ꯉꯁꯤꯒꯤꯁꯦ? ꯁꯤꯡꯖꯨꯅ ꯍꯥꯎꯕ꯭ꯔꯥ? ꯁꯤꯡꯖꯨ ꯍꯥꯎꯋꯦ꯫ ꯑꯋꯥꯊꯕꯤ ꯁꯤꯡꯖꯨꯅ ꯏꯍꯦꯟ ꯍꯦꯟꯈ꯭ꯔꯕ? ꯑꯋꯥꯊꯕꯤ ꯁꯤꯡꯖꯨ ꯐꯩ꯫ ꯑꯋꯥꯊꯕꯤꯗꯤ ꯌꯥꯝ ꯀꯥꯟꯅꯕꯅꯦ꯫ ꯌꯥ, ꯉꯥ ꯊꯣꯡꯕꯗꯒ ꯊꯥꯛꯑꯁꯨ, ꯌꯦꯟ ꯊꯣꯡꯕꯗ ꯊꯥꯛꯑ ꯕꯔ ꯇꯣꯏ꯫ ꯑꯩꯅ ꯍꯦꯛ ꯂꯨꯍꯣꯡꯉꯛꯄꯗ ꯑꯋꯥꯊꯕꯤ ꯌꯥꯝ ꯊꯥꯏ, ꯊꯥꯖꯩ꯫ ꯃꯁꯤꯒꯤ ꯔꯤꯕꯔ ꯕꯥꯞꯁꯤꯗꯤ ꯐꯖꯅ ꯍꯥꯎꯋꯦ ꯃꯄꯥ꯫ ꯍꯥꯎꯕꯅꯦ, ꯃꯥꯒꯤ ꯃꯍꯥꯎ ꯑꯃ ꯌꯥꯎꯔꯤ꯫ ꯔꯧꯒ ꯈꯦꯠꯅꯩꯁꯤꯒ꯫ ꯏꯆꯥ ꯊꯣꯏꯕꯤꯒ ꯃꯄꯥꯒꯅ ꯂꯩꯗ ꯄꯪꯂꯩꯗ ꯂꯩꯔꯛꯏ꯫ ꯍꯥꯎꯋꯦ ꯃꯄꯥ, ꯑꯩ ꯂꯣꯏꯁꯤꯜꯂꯒꯦ꯫ ꯑꯣꯀꯦ꯫ ꯆꯥꯛꯇꯤ ꯌꯥꯝ ꯆꯥꯅꯤꯡꯉꯤ꯫ ꯆꯥꯛꯇꯤ ꯈꯔꯗꯤ ꯈꯥꯝꯖꯔꯕꯅꯤ꯫ ꯆꯥꯛ ꯆꯥꯕ ꯌꯥꯝ ꯐꯕꯗꯤ ꯐꯠꯇꯕ꯫ ꯊꯕꯛ ꯁꯨꯔꯗꯤ ꯐꯩ꯫ ꯒꯖꯔꯁꯨ ꯌꯥꯝ ꯐꯩꯌꯦ꯫ ꯑꯁ, ꯌꯥꯝ ꯆꯥꯔꯦ ꯉꯁꯤꯗꯤ꯫ ꯆꯥꯛꯇꯤ ꯌꯥꯝꯗꯤ ꯆꯥꯗꯦ꯫ ꯃꯅꯥ ꯃꯁꯤꯡ ꯈꯔ ꯌꯥꯝ ꯆꯥꯔꯦ꯫ ꯆꯥꯛ ꯌꯥꯝ ꯆꯥꯗꯕꯗꯤ ꯐꯩ꯫ ꯗꯥꯛꯇꯔꯅ ꯆꯥꯛ ꯆꯥꯒꯅꯨ ꯑꯗꯣ ꯆꯥꯛ ꯆꯥꯗꯕꯗꯤ ꯉꯝꯗꯦ꯫ ꯇꯧꯔꯣ, ꯈꯥꯕꯩꯗꯨ ꯁꯩꯒꯥꯏꯔꯣ꯫ ꯀꯩꯅꯣ ꯀꯜꯂꯤꯁꯤꯅ? ꯐ꯭ꯔꯤꯖꯇ ꯊꯝ ꯇꯧꯔꯤꯅꯤ꯫ ꯍꯦꯛꯇ ꯉꯥꯏ ꯆꯥꯕ ꯍꯥꯎꯋꯦ꯫ ꯍꯥ? ꯃꯩ ꯃꯅꯝ ꯑꯃ ꯌꯥꯎꯔꯤ꯫ ꯑꯩꯈꯣꯏ ꯇꯨ ꯈ꯭ꯌꯥꯎ ꯆꯣꯡꯉꯦ ꯃꯅꯝ ꯇꯥꯕꯗ꯫ ꯑꯁ꯫ ꯀꯨꯠ ꯂꯥꯎꯋꯦꯍꯦ, ꯐꯖꯅ ꯆꯥꯗꯤ ꯆꯥꯁꯟꯈ꯭ꯔꯦꯍꯦ꯫ ꯍꯥꯎ꯫ ꯉꯥ ꯊꯣꯡꯕ ꯌꯥꯝ ꯍꯥꯎ꯫ ꯍꯥꯎꯕꯅꯤ꯫ ꯃꯣꯔꯣꯛ ꯑꯃ ꯆꯤꯛꯅꯤꯡꯕꯅꯤ, ꯃꯣꯔꯣꯛ ꯌꯥꯎꯔꯝꯗ꯭ꯔꯦ꯫ ꯄꯨꯔꯛꯑꯝ꯫ ꯑꯩꯅ ꯃꯣꯔꯣꯛ ꯆꯤꯛꯅꯤꯡꯉꯦ ꯍꯥꯏꯅ ꯑꯩꯈꯣꯏ ꯃꯄꯥ ꯑꯃ ꯄꯨꯔꯛꯑꯦ꯫ Thank you, ꯃꯄꯥ꯫ ꯑꯣꯀꯦ꯫ ꯁꯔꯥꯅꯣ ꯄꯦꯄꯔ ꯍꯥꯏꯗꯨꯅꯤ, ꯁꯥꯗꯤ ꯁꯥꯕꯅꯤ, ꯕꯤ ꯀꯦꯌꯔꯐꯨꯜ꯫ ꯑꯩ ꯀꯌꯥ ꯍꯩꯅꯗꯦ꯫ ꯃꯩꯇꯩ ꯃꯣꯔꯣꯛꯅꯗꯤ ꯍꯩꯅꯗꯦ꯫ ꯁꯥꯅꯤꯡꯉꯤ ꯈꯤꯇꯪꯗꯤ꯫ ꯁꯥꯕ꯭ꯔꯥ? ꯁꯤꯁꯨ ꯑꯁꯥꯕꯅꯦ꯫ ꯁꯥꯏ꯫ But ꯃꯅꯝ ꯇꯥꯔꯒ ꯑꯩꯗꯤ ꯄꯥꯝꯖꯕ꯫ ꯍꯤꯠ ꯈꯔꯗꯤ ꯌꯥꯎꯕ꯫ ꯑꯩꯈꯣꯏ ꯀꯪꯂꯩꯄꯥꯛ ꯃꯅꯤꯄꯨꯔꯒꯤ ꯄꯣꯠ ꯅꯠꯇꯅ ꯑꯇꯩꯗꯤ ꯄꯥꯝꯗꯦ꯫ ꯃꯍꯥꯎ ꯇꯣꯡꯉꯥꯜꯂꯦ ꯃꯄꯥ꯫ ꯑꯣꯀꯦ꯫ ꯑꯉꯥꯡ ꯑꯣꯏꯔꯤꯉꯩ ꯆꯥꯔꯛꯄꯅꯤꯅ ꯑꯗꯨꯝ ꯍꯩꯅꯕꯗꯣ, ꯍꯥꯎꯕꯁꯨ ꯍꯥꯎꯋꯦ꯫ ꯆꯨꯝꯃꯦ꯫ ꯑꯗꯨꯕꯨ ꯇꯣꯞ ꯇꯣꯞꯄ ꯃꯒꯨꯟ ꯂꯩ꯫ ꯑꯣꯀꯦ꯫ ꯈꯨꯔꯨꯝꯖꯔꯤ ꯀꯪꯂꯩꯄꯥꯛ, ꯅꯨꯡꯁꯤꯌꯦ ꯃꯅꯤꯄꯨꯔ ꯀꯪꯂꯩꯄꯥꯛ꯫ Okay, thank you guys.